ꯑꯍꯥꯟꯕꯗ ꯌꯥꯝꯅ ꯃꯔꯨꯑꯣꯏꯕ ꯑꯞꯗꯦꯠ ꯈꯔ ꯀꯪꯂꯥ ꯄꯥꯎꯗꯒꯤ ꯂꯧꯈꯠꯆꯔꯛꯀꯦ꯫ ꯀꯥꯇꯤꯅ ꯊꯤꯟꯕꯗꯒꯤ ꯁꯤꯔꯦ꯫ ꯉꯁꯤ ꯑꯌꯨꯛ ꯏꯝꯐꯥꯜ ꯁꯤꯇꯤ ꯄꯨꯂꯤꯁ ꯁ꯭ꯇꯦꯁꯟꯒꯤ ꯃꯅꯨꯡ ꯆꯟꯅ ꯄꯥꯎꯅꯥ ꯕꯖꯥꯔꯒꯤ ꯐ꯭ꯔꯦꯟꯁ ꯇꯣꯀꯤꯁ ꯁꯤꯅꯦꯃꯥ ꯍꯣꯜ ꯃꯅꯥꯛꯇ ꯂꯩꯕ ꯒꯂꯤꯗ ꯅꯨꯄꯤ ꯑꯃ ꯃꯉꯛ ꯁꯝꯗ ꯃꯤꯑꯣꯏ ꯑꯃꯅ ꯀꯥꯇꯤꯅ ꯊꯤꯜꯂꯝꯕꯗꯒꯤ ꯒ꯭ꯌꯥꯟ ꯇꯥꯗꯅ ꯇꯥꯔꯒ ꯂꯩꯔꯝꯕꯗꯒꯤ ꯃꯅꯥꯛ ꯑꯗꯨꯗ ꯂꯩꯔꯝꯕ ꯃꯤꯑꯣꯏꯁꯤꯡꯅ ꯑꯣꯇꯣꯗ ꯊꯥꯡꯒꯠꯇꯨꯅ ꯍꯣꯁꯄꯤꯇꯥꯜꯗ ꯄꯨꯈꯠꯇꯨꯅ ꯂꯥꯏꯀꯟꯅꯕ ꯍꯣꯠꯅꯕꯗ ꯂꯥꯏꯀꯟꯅꯕ ꯉꯝꯗꯅ ꯂꯩꯈꯤꯗ꯭ꯔꯦ ꯍꯥꯏꯔꯤ꯫ ꯊꯧꯗꯣꯛ ꯑꯗꯨꯒ ꯃꯔꯤ ꯂꯩꯅꯅ ꯄꯨꯂꯤꯁꯅ ꯆꯦꯟꯅꯔꯤꯕ ꯃꯤꯑꯣꯏ ꯑꯗꯨ ꯐꯥꯒꯠꯈ꯭ꯔꯦ, ꯂꯣꯏꯅꯅ ꯀꯦꯁ ꯑꯃ ꯔꯦꯖꯤꯁꯇꯔ ꯇꯧꯗꯨꯅ ꯊꯤꯖꯤꯟꯕ ꯍꯧꯈ꯭ꯔꯦ꯫ ꯊꯧꯗꯣꯛ ꯑꯗꯨ ꯀꯅꯥꯅ ꯀꯔꯤꯒꯤꯗꯃꯛꯇ ꯆꯠꯊꯔꯝꯕꯅꯣ ꯑꯃꯁꯨꯡ ꯆꯦꯟꯅꯔꯤꯕ ꯃꯤꯑꯣꯏ ꯑꯃꯗꯤ ꯂꯩꯈꯤꯗ꯭ꯔꯕ ꯚꯤꯛꯇꯤꯝ ꯑꯗꯨꯒꯤ ꯃꯁꯛ ꯃꯃꯤꯡꯗꯤ ꯍꯧꯖꯤꯛ ꯐꯥꯎꯕ ꯄ꯭ꯔꯦꯁꯅ ꯐꯪꯕ ꯉꯝꯗ꯭ꯔꯤ꯫ ꯀꯣꯡꯒ꯭ꯔꯦꯁꯅ ꯅꯧꯅ ꯃꯤꯈꯜ ꯄꯥꯡꯊꯣꯛꯄ ꯄꯥꯝꯂꯤ꯫ ꯏꯔꯥꯡ ꯃꯥꯌꯣꯛꯅꯔꯤꯕ ꯃꯅꯤꯄꯨꯔꯗ ꯄ꯭ꯔꯁꯤꯗꯦꯟꯠ ꯔꯨꯜ ꯊꯝꯂꯕꯁꯨ ꯇꯪ ꯇꯥꯕ ꯄꯨꯟꯁꯤ ꯃꯔꯦꯜ ꯑꯃ ꯂꯥꯛꯍꯟꯕ ꯉꯝꯗꯕꯅ ꯅꯧꯅ ꯏꯂꯦꯛꯁꯟ ꯄꯥꯡꯊꯣꯛꯀꯗꯕꯅꯤ ꯍꯥꯏꯅ ꯑꯦꯑꯥꯏꯁꯤꯁꯤꯒꯤ ꯃꯅꯤꯄꯨꯔꯤ ꯏꯟꯆꯥꯔꯖ ꯁꯞꯇꯥꯒꯤꯔꯤ ꯎꯂꯥꯀꯥꯅ ꯗꯤꯜꯂꯤꯗ ꯂꯩꯕ ꯑꯦꯑꯥꯏꯁꯤꯁꯤꯒꯤ ꯍꯦꯗꯀ꯭ꯋꯥꯔꯇꯔꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯃꯅꯤꯄꯨꯔꯗ ꯊꯣꯛꯂꯤꯕ ꯏꯔꯥꯡ ꯑꯁꯤ ꯂꯩꯕꯥꯛ ꯑꯁꯤꯒꯤ ꯑꯣꯏꯅ ꯈ꯭ꯋꯥꯏꯗꯒꯤ ꯆꯥꯎꯕ ꯍ꯭ꯌꯨꯃꯦꯅꯤꯇꯦꯔꯤꯌꯟ ꯀ꯭ꯔꯥꯏꯁꯤꯁꯅꯤ꯫ ꯄ꯭ꯔꯥꯏꯝ ꯃꯤꯅꯤꯁꯇꯔꯅ ꯃꯅꯤꯄꯨꯔꯒꯤ ꯋꯥꯊꯣꯛꯀꯤ ꯃꯇꯥꯡꯗ ꯇꯨꯃꯤꯟꯅ ꯂꯩꯁꯤꯟꯕ ꯑꯁꯤ ꯌꯥꯅꯤꯡꯗꯦ ꯍꯥꯏꯈꯤ꯫ ꯃꯅꯤꯄꯨꯔꯒꯤ ꯄꯣꯂꯤꯇꯤꯀꯦꯜꯒꯤ ꯆꯔꯥꯡꯅꯕ ꯐꯤꯕꯝꯒꯤ ꯃꯇꯥꯡꯗ ꯒꯣꯚꯔꯅꯔ ꯎꯅꯔꯨꯔꯦ꯫ ꯑꯊꯨꯕꯗ ꯃꯤꯌꯥꯝꯒꯤ ꯂꯩꯉꯥꯛ ꯑꯃ ꯂꯥꯛꯂꯒꯅꯤ ꯍꯥꯏꯕꯒꯤ ꯊꯥꯖꯕ ꯂꯩ꯫ ꯁ꯭ꯄꯤꯀꯔ꯫ ꯁ꯭ꯇꯦꯠ ꯑꯁꯤꯗ ꯍꯧꯖꯤꯛ ꯍꯧꯖꯤꯛ ꯔꯥꯖꯅꯤꯇꯤꯒꯤ ꯇꯪ ꯇꯥꯗꯕ ꯐꯤꯕꯝ ꯑꯁꯤꯒꯤ ꯃꯇꯥꯡꯗ ꯍꯧꯈꯤꯕ ꯅꯣꯡꯃ ꯅꯤꯅꯤꯒꯤ ꯃꯃꯥꯡꯗ ꯃꯅꯤꯄꯨꯔꯒꯤ ꯒꯣꯚꯔꯅꯔ ꯑꯖꯣꯏ ꯀꯨꯃꯥꯔ ꯕꯂꯥꯅ ꯎꯅꯗꯨꯅ ꯋꯥꯔꯤ ꯁꯥꯟꯅꯔꯦ꯫ ꯑꯊꯨꯕ ꯃꯇꯝꯗ ꯁ꯭ꯇꯦꯠ ꯑꯁꯤꯗ ꯃꯤꯌꯥꯝꯒꯤ ꯂꯩꯉꯥꯛ ꯑꯃ ꯂꯥꯛꯂꯒꯅꯤ ꯍꯥꯏꯕꯒꯤ ꯊꯥꯖꯕ ꯂꯩꯔꯦ ꯍꯥꯏꯅ ꯑꯦꯁꯦꯝꯕ꯭ꯂꯤꯒꯤ ꯁ꯭ꯄꯤꯀꯔꯁꯨ ꯑꯣꯏꯔꯤꯕ ꯌꯥꯏꯁ꯭ꯀꯨꯜ ꯀꯦꯟꯗ꯭ꯔꯒꯤ ꯑꯦꯝꯑꯦꯜꯑꯦ ꯇꯤꯑꯩꯆ ꯁꯇ꯭ꯌꯕ꯭ꯔꯇꯅ ꯉꯁꯤ ꯀꯦꯟꯗ꯭ꯔ ꯑꯁꯤꯒꯤ ꯃꯅꯨꯡ ꯆꯟꯅ ꯂꯩꯕ ꯋꯥꯡꯈꯩ ꯀꯩꯊꯦꯜ ꯑꯁꯥꯡꯕꯤꯗ ꯅꯧꯅ ꯁꯥꯕ ꯃꯩꯔꯥꯁꯪ ꯑꯃꯗ ꯁꯪꯒꯥꯕꯒ ꯃꯔꯤ ꯂꯩꯅꯅ ꯃꯦꯗꯤꯌꯥꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯍꯧꯖꯤꯛ ꯂꯝꯗꯝ ꯑꯁꯤꯗ ꯑꯣꯏꯔꯤꯕ ꯇꯪꯗꯨ ꯂꯩꯇꯥꯗꯕ ꯐꯤꯕꯝ ꯑꯃꯗꯤ ꯄꯣꯂꯤꯇꯤꯀꯦꯜꯒꯤ ꯑꯣꯏꯕ ꯆꯔꯥꯡꯅꯕ ꯑꯁꯤꯒꯤ ꯃꯇꯥꯡꯗ ꯒꯣꯚꯔꯅꯔꯒ ꯎꯅꯈꯤꯕꯅꯤ, ꯑꯗꯨꯕꯨ ꯃꯤꯌꯥꯝꯒꯤ ꯃꯤꯍꯨꯠꯁꯤꯡꯒꯤ ꯑꯣꯏꯕ ꯂꯩꯉꯥꯛ ꯑꯃ ꯁꯦꯝꯕ ꯍꯥꯏꯕꯁꯤ ꯑꯦꯝꯑꯦꯜꯑꯦꯁꯤꯡ ꯄꯨꯟꯁꯤꯟꯗꯨꯅ ꯂꯩꯉꯥꯛ ꯁꯦꯝꯂꯒꯦ ꯍꯥꯏꯅ ꯀ꯭ꯂꯦꯝ ꯇꯧꯔꯕ ꯃꯇꯝ ꯈꯛꯇꯗ ꯑꯣꯏꯊꯣꯛꯀꯗꯕꯅꯤ꯫ ꯍꯤꯔꯝ ꯑꯁꯤꯒꯤ ꯃꯇꯥꯡꯗ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯑꯣꯏꯅ ꯂꯩꯕꯅ ꯃꯍꯥꯛꯀꯤ ꯑꯣꯏꯕ ꯀꯃꯦꯟꯠꯃꯛꯇꯤ ꯄꯤꯅꯤꯡꯗꯦ, ꯑꯗꯨꯕꯨ ꯑꯊꯨꯕ ꯃꯇꯝꯗ ꯑꯦꯝꯑꯦꯜꯑꯦꯁꯤꯡꯅ ꯃꯤꯌꯥꯝꯒꯤ ꯏꯍꯨꯜ ꯈꯪꯅ ꯊꯕꯛ ꯄꯥꯏꯈꯠꯂꯛꯀꯅꯤ ꯍꯥꯏꯕꯒꯤ ꯊꯥꯖꯕ ꯆꯥꯎꯅ ꯂꯩ꯫ ꯍꯤꯔꯝ ꯑꯁꯤꯒ ꯃꯔꯤ ꯂꯩꯅꯅ ꯍꯧꯈꯤꯕ ꯅꯨꯃꯤꯠ ꯈꯔꯅꯤꯒꯤ ꯃꯃꯥꯡꯗꯁꯨ ꯑꯦꯝꯑꯦꯜꯑꯦ 21ꯅ ꯈꯨꯌꯦꯛ ꯄꯤꯗꯨꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯑꯏꯕ ꯆꯦꯔꯣꯜ ꯊꯥꯈꯤꯕ ꯂꯩꯈ꯭ꯔꯦ꯫ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯃꯤꯌꯥꯝꯒꯤ ꯃꯤꯍꯨꯠꯅ ꯁꯦꯝꯕ ꯂꯩꯉꯥꯛ ꯑꯃ ꯊꯝꯕ ꯍꯥꯏꯕꯁꯤ ꯌꯥꯝꯅ ꯃꯔꯨ ꯑꯣꯏꯕ ꯑꯃꯅꯤ꯫ ꯄ꯭ꯔꯁꯤꯗꯦꯟꯠ ꯔꯨꯜ ꯂꯥꯛꯂꯒ ꯇꯧꯔꯛꯀꯅꯤ ꯈꯜꯂꯝꯕ ꯊꯕꯛ ꯊꯧꯔꯝ ꯑꯌꯥꯝꯕ ꯃꯉꯝ ꯏꯁꯥꯟ ꯁꯥꯟꯅꯗꯕꯗꯒꯤ ꯃꯃꯤ ꯇꯥꯔꯛꯄ ꯑꯁꯤꯅ ꯃꯤꯌꯥꯝꯒꯤ ꯊꯃꯣꯏꯗ ꯃꯤꯌꯥꯝꯒꯤ ꯃꯤꯍꯨꯠꯁꯤꯡꯅ ꯂꯤꯡꯕ ꯂꯩꯉꯥꯛ ꯑꯃ ꯁꯦꯝꯕꯒꯤ ꯑꯄꯥꯝꯕ ꯂꯩ꯫ ꯃꯤꯌꯥꯝꯒꯤ ꯑꯄꯥꯝꯕ ꯍꯥꯏꯕꯁꯤ ꯃꯤꯍꯨꯠ ꯑꯣꯏꯔꯤꯕ ꯑꯦꯝꯑꯦꯜꯑꯦꯁꯤꯡꯒꯤꯁꯨ ꯑꯄꯥꯝꯕꯅꯤ꯫ ꯃꯤꯌꯥꯝꯒꯤ ꯑꯄꯥꯝꯕ ꯑꯗꯨꯃꯛ ꯑꯦꯝꯑꯦꯜꯑꯦꯁꯤꯡꯅ ꯑꯊꯨꯕꯗ ꯊꯕꯛ ꯑꯣꯏꯅ ꯑꯣꯟꯊꯣꯔꯛꯀꯅꯤ ꯍꯥꯏꯕꯒꯤ ꯊꯥꯖꯕ ꯂꯩ ꯍꯥꯏꯅ ꯃꯍꯥꯛꯅ ꯃꯈꯥ ꯇꯥꯈꯤ꯫ ꯅ꯭ꯌꯨ ꯗꯤꯜꯂꯤꯅ ꯄꯥꯀꯤꯁꯇꯥꯟꯒꯤ ꯋꯥꯇꯔ ꯁꯄ꯭ꯂꯥꯏꯗ ꯑꯄꯟꯕ ꯄꯤꯕ ꯑꯃꯁꯨꯡ ꯃꯤꯂꯤꯇꯔꯤ ꯁ꯭ꯇ꯭ꯔꯥꯏꯛ ꯆꯠꯊꯔꯛꯂꯕꯗꯤ ꯅ꯭ꯌꯨꯀ꯭ꯂꯤꯌꯔ ꯋꯦꯄꯟ ꯐꯥꯎꯕ ꯁꯤꯖꯤꯟꯅꯒꯅꯤ, ꯄꯥꯀꯤꯁꯇꯥꯟ꯫ ꯃꯃꯥꯡ ꯊꯥ ꯑꯦꯄ꯭ꯔꯤꯜ 22ꯗ ꯀꯥꯁꯃꯤꯔꯒꯤ ꯄꯍꯜꯒꯥꯝꯗ ꯇꯦꯔꯣꯔꯤꯁ ꯑꯦꯇꯦꯛ ꯆꯠꯊꯗꯨꯅ ꯃꯤꯑꯣꯏ 26 ꯍꯥꯠꯈꯤꯕꯒꯤ ꯊꯧꯗꯣꯛ ꯑꯗꯨꯒꯤ ꯃꯇꯨꯡ ꯇꯥꯔꯛꯄꯗ ꯏꯟꯗꯤꯌꯥꯒꯤ ꯃꯥꯏꯀꯩꯗꯒꯤ ꯀꯔꯤꯒꯨꯝꯕ ꯄꯥꯀꯤꯁꯇꯥꯟꯗ ꯃꯤꯂꯤꯇꯔꯤ ꯑꯦꯇꯦꯛ ꯆꯠꯊꯔꯛꯂꯕ ꯑꯃꯁꯨꯡ ꯅ꯭ꯌꯨ ꯗꯤꯜꯂꯤꯒꯤ ꯃꯥꯏꯀꯩꯗꯒꯤ ꯄꯥꯀꯤꯁꯇꯥꯟꯒꯤ ꯋꯥꯇꯔ ꯁꯄ꯭ꯂꯥꯏꯗ ꯑꯄꯟꯕ ꯄꯤꯔꯛꯂꯕꯗꯤ ꯅ꯭ꯌꯨꯀ꯭ꯂꯤꯌꯔ ꯋꯦꯄꯟ ꯌꯥꯎꯅ ꯆꯞ ꯆꯥꯅ ꯊꯦꯡꯅꯒꯅꯤ ꯍꯥꯏꯅ ꯔꯁꯤꯌꯥꯗ ꯂꯩꯔꯤꯕ ꯄꯥꯀꯤꯁꯇꯥꯟꯒꯤ ꯑꯦꯝꯕꯦꯁꯦꯗꯔ ꯃꯣꯍꯝꯃꯗ ꯈꯂꯤꯗ ꯖꯃꯥꯂꯤꯅ ꯐꯣꯡꯗꯣꯛꯈ꯭ꯔꯦ꯫ ꯄꯥꯀꯤꯁꯇꯥꯟꯒꯤ ꯇꯣꯞ ꯗꯤꯄ꯭ꯂꯣꯃꯦꯠ ꯑꯁꯤꯅ ꯃꯈꯥ ꯇꯥꯅ ꯍꯥꯏꯈꯤꯕꯗ, ꯏꯟꯗꯤꯌꯥꯒꯤ ꯃꯥꯏꯀꯩꯗꯒꯤ ꯄꯥꯀꯤꯁꯇꯥꯟ ꯇꯦꯔꯣꯔꯤꯁꯇ ꯃꯤꯂꯤꯇꯔꯤ ꯁ꯭ꯇ꯭ꯔꯥꯏꯛ ꯆꯠꯊꯅꯕ ꯍꯣꯠꯅꯩ ꯍꯥꯏꯕꯒꯤ ꯏꯟꯇꯦꯂꯤꯖꯦꯟꯁ ꯔꯤꯄꯣꯔꯠꯁꯤꯡ ꯐꯪꯕ ꯂꯩ꯫ ꯍꯥꯏꯔꯤꯕ ꯁ꯭ꯇ꯭ꯔꯥꯏꯛ ꯑꯁꯤ ꯃꯇꯝ ꯑꯃꯗ ꯍꯦꯛꯇꯃꯛ ꯆꯠꯊꯔꯛꯄ ꯌꯥꯏ, ꯑꯗꯨꯕꯨ ꯏꯟꯗꯤꯌꯥꯒꯤ ꯃꯥꯏꯀꯩꯗꯒꯤꯗꯤ ꯄꯥꯀꯤꯁꯇꯥꯟꯗ ꯃꯤꯂꯤꯇꯔꯤ ꯁ꯭ꯇ꯭ꯔꯥꯏꯛ ꯆꯠꯊꯔꯛꯄ ꯇꯥꯔꯕꯗꯤ ꯀꯟꯚꯦꯟꯁꯅꯦꯜ ꯑꯃꯁꯨꯡ ꯅ꯭ꯌꯨꯀ꯭ꯂꯤꯌꯔ ꯋꯦꯄꯟ ꯌꯥꯎꯅ ꯑꯉꯝꯕ ꯁꯛꯇꯤꯅ ꯆꯞ ꯆꯥꯅ ꯊꯦꯡꯅꯒꯅꯤ꯫ ꯖꯝꯃꯨ ꯀꯥꯁꯃꯤꯔꯒꯤ ꯄꯍꯜꯒꯥꯝ ꯇꯦꯔꯣꯔꯤꯁ ꯑꯦꯇꯦꯛ ꯑꯗꯨ ꯄꯥꯀꯤꯁꯇꯥꯟꯒ ꯃꯔꯤ ꯑꯃꯠꯇ ꯂꯩꯅꯗꯦ꯫ ꯇꯦꯔꯣꯔꯤꯁ ꯑꯦꯇꯦꯛ ꯑꯗꯨꯒ ꯃꯔꯤ ꯂꯩꯅꯅ ꯏꯟꯗꯤꯌꯥꯒꯤ ꯃꯥꯏꯀꯩꯗꯒꯤ ꯏꯟꯗꯁ ꯋꯥꯇꯔ ꯇ꯭ꯔꯤꯇꯤ 1960ꯒꯤ ꯑꯦꯒ꯭ꯔꯤꯃꯦꯟꯠ ꯏꯟꯗꯤꯌꯥꯅ ꯁꯁꯄꯦꯟ ꯇꯧꯈꯤꯕ ꯑꯗꯨ ꯋꯥꯔꯒꯤ ꯃꯑꯣꯡꯅꯤ꯫ ꯃꯔꯝ ꯑꯗꯨꯅ ꯄꯥꯀꯤꯁꯇꯥꯟꯗ ꯏꯁꯤꯡ ꯁꯄ꯭ꯂꯥꯏꯗ ꯑꯄꯟꯕ ꯄꯤꯔꯛꯂꯕꯗꯤ ꯃꯗꯨꯒꯤ ꯆꯞ ꯆꯥꯕ ꯄꯥꯎꯈꯨꯝ ꯄꯤꯒꯅꯤ ꯍꯥꯏꯈꯤ꯫ ꯄꯥꯀꯤꯁꯇꯥꯟꯒꯤ ꯇꯣꯞ ꯗꯤꯄ꯭ꯂꯣꯃꯦꯠ ꯑꯁꯤꯅ ꯅꯧꯍꯧꯅꯅ ꯏꯟꯗꯤꯌꯥꯗ ꯋꯥꯔꯅꯤꯡ ꯇꯧꯔꯛꯈꯤꯕ ꯑꯁꯤ ꯍꯟꯗꯛꯇ ꯏꯀꯨꯏ ꯀꯨꯏꯗꯅ ꯄꯥꯀꯤꯁꯇꯥꯟꯒꯤ ꯗꯤꯐꯦꯟꯁ ꯃꯤꯅꯤꯁꯇꯔ ꯈ꯭ꯋꯥꯖꯥ ꯑꯁꯤꯐꯅ ꯖꯤꯑꯣ ꯅ꯭ꯌꯨꯁꯇ ꯄꯤꯈꯤꯕ ꯏꯟꯇꯔꯚ꯭ꯌꯨ ꯑꯃꯗ ꯀꯔꯤꯒꯨꯝꯕ ꯏꯟꯗꯤꯌꯥꯒꯤ ꯃꯥꯏꯀꯩꯗꯒꯤ ꯄꯥꯀꯤꯁꯇꯥꯟꯒꯤ ꯏꯁꯤꯡ ꯁꯄ꯭ꯂꯥꯏꯗ ꯑꯄꯟꯕ ꯄꯤꯔꯛꯄ ꯑꯃꯁꯨꯡ ꯏꯟꯗꯁ ꯋꯥꯇꯔ ꯇ꯭ꯔꯤꯇꯤ ꯑꯗꯨ ꯊꯨꯒꯥꯏꯗꯨꯅ ꯏꯟꯗꯁ ꯔꯤꯚꯔꯗ ꯏꯟꯐ꯭ꯔꯥꯁ꯭ꯇ꯭ꯔꯛꯆꯔꯁꯤꯡ ꯁꯥꯒꯠꯂꯛꯄ ꯇꯥꯔꯕꯗꯤ ꯁ꯭ꯇ꯭ꯔꯥꯏꯛ ꯇꯧꯔꯒꯅꯤ ꯍꯥꯏꯅ ꯐꯣꯡꯗꯣꯛꯈꯤꯕ ꯑꯗꯨꯒ ꯏꯀꯥꯟ ꯀꯥꯟꯅꯗꯅꯅꯤ꯫ ꯃꯔꯛꯁꯤꯗ ꯄꯥꯀꯤꯁꯇꯥꯟꯒꯤ ꯃꯤꯂꯤꯇꯔꯤꯅ ꯄꯥꯀꯤꯁꯇꯥꯟ ꯑꯃꯁꯨꯡ ꯏꯟꯗꯤꯌꯥ ꯂꯩꯉꯥꯛ ꯑꯅꯤꯒꯤ ꯃꯔꯛꯇ ꯅꯧꯅ ꯂꯥꯟ ꯊꯣꯛꯂꯛꯄ ꯌꯥꯕ ꯐꯤꯕꯝ ꯑꯃ ꯂꯩꯔꯤꯕ ꯑꯁꯤꯅ ꯃꯔꯤ ꯂꯩꯅꯅ ꯉꯔꯥꯡ ꯊꯥꯡꯖ ꯅꯨꯃꯤꯠꯀꯤ ꯑꯕꯗꯥꯂꯤ surface to surface missile test launch ꯇꯧꯈ꯭ꯔꯦ꯫ ꯍꯥꯏꯔꯤꯕ ꯃꯤꯁꯥꯏꯜ ꯑꯁꯤꯗ ꯀꯤꯂꯣꯃꯤꯇꯔ 450 ꯁꯥꯟꯅ ꯀꯥꯞꯄ ꯉꯝꯕꯇ ꯅꯠꯇꯅ ꯀꯟꯚꯦꯟꯁꯅꯦꯜ ꯑꯃꯁꯨꯡ ꯅ꯭ꯌꯨꯀ꯭ꯂꯤꯌꯔ ꯄꯦꯂꯣꯗꯁꯤꯡ ꯄꯨꯕ ꯉꯝꯃꯤ ꯍꯥꯏꯔꯤ꯫ ꯅꯥꯀꯜ ꯑꯃꯔꯣꯝꯗ ꯏꯟꯗꯤꯌꯥꯒꯤ ꯃꯥꯏꯀꯩꯗꯒꯤꯁꯨ ꯂꯥꯜꯒꯤ ꯊꯧꯔꯥꯡ ꯑꯃ ꯑꯣꯏꯅ ꯔꯁꯤꯌꯥꯅ ꯁꯥꯕ ꯏꯒꯂꯥ-S ꯃꯤꯁꯥꯏꯜ ꯏꯟꯗꯤꯌꯥꯟ ꯑꯥꯔꯃꯤꯗ ꯁꯄ꯭ꯂꯥꯏ ꯇꯧꯈ꯭ꯔꯦ꯫ ꯍꯥꯏꯔꯤꯕ short range air defence system ꯑꯁꯤ ꯏꯟꯗꯤꯌꯥꯟ ꯑꯥꯔꯃꯤꯒꯤ ꯑꯣꯏꯅ ꯑꯦꯌꯔ ꯗꯤꯐꯦꯟꯁ ꯄ꯭ꯔꯣꯇꯦꯛꯁꯟꯒꯤ ꯌꯥꯝꯅ ꯃꯔꯨ ꯑꯣꯏꯔꯤꯕ ꯁꯔꯨꯛ ꯑꯃꯅꯤ꯫ ꯍꯥꯏꯔꯤꯕ ꯏꯒꯂꯥ-S ꯑꯦꯌꯔ ꯗꯤꯐꯦꯟꯁ ꯃꯤꯁꯥꯏꯜ ꯑꯁꯤ ꯍꯧꯈꯤꯕ ꯅꯨꯃꯤꯠ ꯈꯔꯅꯤꯒꯤ ꯃꯃꯥꯡꯗ ꯔꯁꯤꯌꯥꯗꯒꯤ ꯊꯨꯡꯂꯈꯤꯕꯅꯤ ꯑꯃꯁꯨꯡ ꯐ꯭ꯔꯟꯠ ꯂꯥꯏꯟꯗ ꯂꯩꯔꯤꯕ ꯏꯟꯗꯤꯌꯟ ꯑꯥꯔꯃꯤꯁꯤꯡꯗ ꯁꯄ꯭ꯂꯥꯏ ꯇꯧꯕ ꯍꯧꯈ꯭ꯔꯦ꯫ ꯏꯟꯗꯤꯌꯟ ꯑꯥꯔꯃꯤꯗ ꯍꯥꯟꯅꯗꯒꯤ ꯍꯧꯅꯁꯨ ꯄꯥꯀꯤꯁꯇꯥꯟꯗ ꯑꯀꯤꯕ ꯄꯤꯔꯛꯂꯤꯕ ꯀꯌꯥ ꯑꯁꯤ ꯌꯦꯡꯂꯒ ꯏꯟꯗꯤꯖꯤꯅꯁ ꯏꯟꯇꯤꯒ꯭ꯔꯦꯇꯦꯗ ꯗ꯭ꯔꯣꯟ ꯗꯤꯇꯦꯛꯁꯟ ꯌꯥꯎꯅ ꯖꯥꯝ ꯀꯤꯂꯔ ꯗ꯭ꯔꯣꯟ ꯌꯥꯎꯅ ꯑꯍꯦꯟꯕ ꯈꯨꯠꯂꯥꯏ ꯀꯌꯥ ꯄꯤꯈ꯭ꯔꯕꯅꯤ꯫ ꯏꯔꯥꯡ ꯑꯁꯤ ꯃꯤꯇꯩ ꯐꯨꯔꯨꯞꯅ ꯃꯇꯝ ꯆꯥꯅ ꯃꯤꯀꯞ ꯊꯣꯛꯂꯝꯂꯕꯗꯤ ꯐꯤꯕꯝꯁꯤ ꯑꯣꯏꯔꯝꯗꯕ ꯌꯥꯏ, ꯑꯔꯨꯟ ꯀꯨꯃꯥꯔ꯫ ꯍꯧꯖꯤꯛ ꯊꯣꯛꯂꯤꯕ ꯏꯔꯥꯡ ꯑꯁꯤ ꯃꯤꯇꯩ ꯐꯨꯔꯨꯞꯅ ꯃꯇꯝ ꯆꯥꯅ ꯃꯤꯀꯞ ꯊꯣꯛꯂꯝꯂꯕꯗꯤ ꯐꯤꯕꯝ ꯑꯁꯤ ꯌꯧꯔꯝꯗꯕ ꯌꯥꯏ ꯍꯥꯏꯅ ꯋꯥꯡꯈꯩ ꯀꯦꯟꯗ꯭ꯔꯒꯤ MLA Th Arun ꯀꯨꯃꯥꯔꯅ ꯉꯁꯤ ꯅꯣꯡꯄꯣꯛ ꯏꯪꯈꯣꯜꯗ ꯂꯩꯕ ꯏꯕꯨꯙꯧ ꯄꯣꯔꯩꯂꯣꯝꯕꯒꯤ ꯍꯔꯥꯎꯕ ꯑꯃꯁꯨꯡ ꯀꯝꯃꯨꯅꯤꯇꯤ ꯍꯣꯜ ꯅꯧꯅ ꯁꯦꯝꯖꯤꯟꯗꯨꯅ ꯃꯤꯌꯥꯝꯗ ꯈꯨꯠꯁꯤꯟꯅꯕꯒꯤ ꯊꯧꯔꯝꯗ ꯐꯣꯡꯗꯣꯛꯈ꯭ꯔꯦ꯫ ꯅꯣꯡꯄꯣꯛ ꯏꯪꯈꯣꯜ ꯄꯥꯎꯅꯤꯌꯔ ꯀ꯭ꯂꯕ ꯑꯃꯁꯨꯡ ꯏꯕꯨꯙꯧ ꯄꯣꯔꯩꯔꯣꯝꯕ ꯊꯧꯒꯜ ꯂꯨꯞꯅ ꯁꯤꯟꯗꯨꯅ ꯄꯥꯡꯊꯣꯛꯈꯤꯕ ꯊꯧꯔꯝ ꯑꯗꯨꯗ ꯏꯕꯨꯙꯧ ꯄꯣꯔꯩꯔꯣꯝꯕ ꯊꯧꯒꯜ ꯂꯨꯞꯀꯤ ꯄ꯭ꯔꯁꯤꯗꯦꯟꯠ ꯑꯉꯨꯝ ꯁꯨꯔꯖꯀꯥꯟꯇꯁꯨ ꯁꯔꯨꯛ ꯌꯥꯈꯤ꯫ ꯊꯧꯔꯝꯒ ꯃꯔꯤ ꯂꯩꯅꯅ ꯍꯔꯥꯎꯄꯨꯡ ꯑꯃꯁꯨꯡ ꯀꯝꯃꯨꯅꯤꯇꯤ ꯍꯣꯜ ꯑꯁꯤ ꯁꯦꯝꯒꯠꯄꯗ ꯑꯆꯧꯕ ꯊꯧꯗꯥꯡ ꯂꯧꯈꯤꯕ ꯃꯤꯑꯣꯏꯁꯤꯡꯅ ꯂꯦꯡꯌꯥꯟ ꯐꯤ ꯌꯥꯟꯗꯨꯅ ꯏꯀꯥꯏ ꯈꯨꯝꯅꯕꯁꯨ ꯎꯠꯈꯤ꯫ ꯊꯧꯔꯝ ꯑꯗꯨꯗ MLAꯅ ꯃꯈꯥ ꯇꯥꯅ ꯍꯥꯏꯈꯤꯕꯗ, ꯃꯤꯌꯥꯝꯒꯤ ꯃꯤꯍꯨꯠ ꯑꯃ ꯑꯣꯏꯅ ꯈꯨꯟꯅꯥꯏ ꯑꯁꯤꯒꯤ ꯆꯥꯎꯈꯠꯄ ꯊꯕꯛ ꯈꯔ ꯇꯧꯕ ꯍꯥꯏꯕꯁꯤ ꯇꯉꯥꯏꯐꯗꯕ ꯑꯃꯅꯤ꯫ ꯂꯩꯕꯥꯛ ꯑꯁꯤꯒꯤ ꯍꯧꯖꯤꯛ ꯊꯣꯛꯂꯤꯕ ꯏꯔꯥꯡ ꯑꯁꯤꯅ ꯑꯀꯛꯅꯕ ꯁꯦꯟꯐꯝ ꯈꯔꯅ ꯃꯤꯌꯥꯝꯒꯤ ꯊꯕꯛ ꯊꯧꯔꯝ ꯅꯤꯡꯕ ꯊꯨꯡꯗꯕ ꯀꯌꯥ ꯂꯩꯇꯕ ꯅꯠꯇꯦ, ꯑꯗꯨꯕꯨ ꯃꯤꯌꯥꯝꯒꯤ ꯃꯤꯍꯨꯠ ꯑꯃ ꯑꯣꯏꯅ ꯀꯦꯟꯗ꯭ꯔ ꯑꯁꯤꯒꯤ ꯆꯥꯎꯔꯕꯁꯨ ꯀꯝꯃꯨꯅꯤꯇꯤ ꯍꯣꯜ ꯁꯥꯕ ꯌꯥꯎꯅ ꯑꯇꯩ ꯆꯥꯎꯈꯠ ꯊꯧꯔꯥꯡꯒꯤ ꯊꯕꯛ ꯀꯌꯥ ꯄꯥꯏꯈꯠꯂꯤ꯫ ꯆꯍꯤ 2 ꯃꯄꯨꯡ ꯐꯥꯔꯛꯂꯕ ꯂꯥꯟ ꯑꯁꯤꯅ ꯃꯤꯇꯩ ꯐꯨꯔꯨꯞꯀꯤ ꯂꯥꯏꯅꯤꯡ ꯂꯥꯏꯁꯣꯟ ꯃꯐꯝ ꯆꯪꯕ ꯉꯝꯗꯅ ꯂꯩꯔꯤꯕ ꯑꯁꯤ ꯃꯤꯇꯩ ꯑꯩꯈꯣꯏꯅ ꯃꯇꯝ ꯆꯥꯅ ꯃꯤꯀꯞ ꯊꯣꯛꯍꯧꯗꯕ ꯑꯃꯗꯤ ꯂꯥꯏꯅꯤꯡ ꯂꯥꯏꯁꯣꯟꯒꯤ ꯃꯐꯝꯁꯤꯡꯕꯨ ꯆꯍꯤ ꯑꯃꯗ ꯑꯃꯨꯛꯈꯛ ꯍꯔꯥꯎꯔꯒ ꯂꯣꯏꯁꯤꯟꯗꯅ ꯊꯝꯕꯗꯒꯤ ꯑꯇꯣꯞꯄ ꯐꯨꯔꯨꯞꯅ ꯈꯨꯗꯣꯡꯆꯥꯕ ꯂꯧꯈꯤꯕꯅꯤ꯫ ꯃꯤꯇꯩ ꯐꯨꯔꯨꯞꯀꯤ ꯃꯤꯌꯥꯝꯅ ꯋꯥ ꯈꯟꯅꯕꯗ ꯐꯣꯡꯅ ꯐꯣꯡꯅ ꯈꯟꯅꯕ ꯑꯁꯤꯒꯤ ꯃꯍꯨꯠꯇ ꯍꯥꯏꯗꯣꯛꯄ ꯌꯥꯕ ꯌꯥꯗꯕ ꯍꯥꯏꯕ ꯊꯧꯁꯤꯜ ꯑꯃꯒꯤ ꯃꯈꯥꯗ ꯂꯣꯟꯅ ꯊꯨꯞꯅ ꯊꯕꯛ ꯇꯧꯃꯤꯟꯅꯁꯤ ꯍꯥꯏꯈꯤ꯫ ꯏꯟꯗꯤꯌꯥ ꯒꯣꯚꯔꯟꯃꯦꯟꯠꯅ ꯇꯦꯔꯔ ꯑꯦꯇꯦꯛꯁꯤꯡꯗ ꯈꯦꯠꯅꯕ ꯌꯦꯡꯕꯒꯤ ꯃꯔꯝ ꯀꯔꯤꯒꯤꯅꯣ? ꯏꯟꯗꯤꯌꯥ ꯒꯣꯚꯔꯟꯃꯦꯟꯠꯅ ꯃꯤꯌꯥꯝꯒꯤ ꯃꯊꯛꯇ ꯂꯥꯟꯗꯥꯔꯛꯂꯤꯕ ꯃꯄꯥꯟ ꯂꯩꯕꯥꯛꯀꯤ ꯂꯝꯍꯦꯟ ꯇꯨꯍꯦꯟꯕ ꯅꯥꯔꯀꯣ ꯇꯦꯔꯣꯔꯤꯁꯠꯁꯤꯡꯗ ꯃꯤꯅꯨꯡꯁꯤꯒꯤ ꯃꯤꯠꯌꯦꯡꯅ ꯇꯣꯛꯂꯕ ꯃꯇꯝꯗ ꯋꯥꯊꯣꯛꯀꯤ ꯋꯥꯔꯣꯏꯁꯤꯟ ꯄꯨꯔꯛꯄ ꯉꯝꯒꯅꯤ꯫ ꯍꯧꯈꯤꯕ 2023ꯒꯤ ꯃꯦ 3ꯗꯒꯤ ꯃꯅꯤꯄꯨꯔꯤ ꯃꯤꯌꯥꯝꯒꯤ ꯃꯊꯛꯇ ꯇꯦꯔꯔ ꯑꯦꯇꯦꯛ ꯆꯠꯊꯔꯛꯈꯤꯕ ꯆꯠꯂꯤꯕ ꯆꯍꯤ 25ꯒꯤ ꯃꯦ 3ꯗ ꯆꯍꯤ 2 ꯃꯄꯨꯡ ꯐꯥꯈꯤꯕ ꯇꯦꯔꯣꯔꯤꯁꯠꯁꯤꯡꯅ ꯁꯦꯄꯔꯦꯁꯟ ꯗꯦ ꯊꯧꯔꯝ ꯂꯩꯕꯥꯛ ꯑꯁꯤꯒꯤ ꯀꯣꯅꯨꯡ ꯌꯥꯎꯅ ꯃꯅꯤꯄꯨꯔꯒꯤ ꯃꯐꯝ ꯈꯔꯗ ꯑꯐꯕ ꯃꯈꯜꯒꯤ ꯂꯥꯜꯒꯤ ꯈꯨꯠꯁꯨ ꯈꯨꯠꯂꯥꯏ ꯄꯥꯏꯗꯨꯅ ꯄꯥꯡꯊꯣꯛꯈꯤꯕ ꯑꯃꯗꯤ ꯁꯦꯄꯔꯦꯁꯟ ꯗꯦ ꯏꯕ ꯁꯥꯏꯟ ꯕꯣꯔꯗꯁꯤꯡ ꯊꯦꯠꯄꯗ ꯂꯩꯉꯥꯛꯅ ꯑꯊꯤꯡꯕ ꯄꯤꯈꯤꯗꯕꯒꯤ ꯃꯔꯝ ꯀꯔꯤꯒꯤꯅꯣ? ꯂꯥꯜꯒꯤ ꯈꯨꯠꯁꯨ ꯈꯨꯠꯂꯥꯏ ꯄꯥꯏꯗꯨꯅ ꯁꯦꯄꯔꯦꯁꯟ ꯗꯦ ꯄꯥꯡꯊꯣꯛꯈꯤꯕꯁꯤꯡ ꯑꯗꯨꯒꯤ ꯃꯊꯛꯇ ꯂꯩꯉꯥꯛꯀꯤ ꯃꯥꯏꯀꯩꯗꯒꯤ ꯂꯣꯒꯤ ꯑꯣꯏꯕ ꯂꯧꯈꯠꯐꯝ ꯊꯣꯛꯄ ꯊꯕꯛ ꯂꯧꯈꯠꯇꯕ ꯇꯥꯔꯕꯗꯤ ꯂꯩꯉꯥꯛꯅ ꯂꯩꯕꯥꯛꯀꯤ ꯃꯊꯛꯇ ꯂꯥꯟꯗꯥꯔꯛꯂꯤꯕ ꯀ꯭ꯔꯤꯃꯤꯅꯦꯜꯁꯤꯡꯕꯨ ꯁꯧꯒꯠꯄꯅꯤ ꯍꯥꯏꯅ ꯂꯧꯒꯅꯤ꯫ ꯆꯍꯤ 2 ꯐꯥꯔꯕ ꯂꯥꯟ ꯑꯁꯤꯒꯤ ꯋꯥꯔꯣꯏꯁꯤꯟ ꯄꯨꯔꯛꯄ ꯉꯝꯗ꯭ꯔꯤꯕꯁꯤ ꯆꯤꯟ ꯀꯨꯀꯤ ꯖꯣ ꯇꯦꯔꯣꯔꯤꯁꯠꯁꯤꯡꯕꯨ ꯉꯥꯛ ꯁꯦꯟꯕꯗꯒꯤꯅꯤ꯫ ꯏꯟꯗꯤꯌꯥ ꯒꯣꯚꯔꯟꯃꯦꯟꯠꯅ ꯌꯣꯛꯂꯒ ꯊꯝꯂꯤꯕ ꯈꯨꯠꯂꯥꯏ ꯄꯥꯏꯕ ꯇꯦꯔꯣꯔꯤꯁꯠꯁꯤꯡ ꯂꯥꯛꯁꯤꯟꯅꯕ ꯍꯣꯠꯅꯕꯒꯤ ꯃꯍꯨꯠꯇ ꯂꯩꯕꯥꯛ ꯑꯃꯗꯤ ꯃꯤꯌꯥꯝꯒꯤ ꯄꯨꯟꯁꯤ ꯂꯟ ꯊꯨꯝ ꯉꯥꯛ ꯁꯦꯜꯂꯤꯕꯁꯤꯡꯗ ꯑꯣꯏꯅ ꯅꯣꯡꯃꯩ ꯆꯤꯟꯗꯣꯟ ꯑꯣꯟꯁꯤꯟꯗꯨꯅ ꯐꯥ ꯄꯨꯟꯕꯒꯤ ꯊꯕꯛꯁꯤꯡ ꯆꯠꯊꯗꯨꯅ ꯂꯩꯔꯤꯕ ꯃꯈꯩ ꯂꯥꯜꯒꯤ ꯋꯥꯔꯣꯏꯁꯤꯟ ꯄꯨꯔꯛꯄꯒꯤ ꯃꯍꯨꯠ ꯂꯣꯏꯈꯝ ꯅꯥꯏꯗꯕ ꯋꯥꯊꯣꯛ ꯑꯣꯏꯈꯤꯒꯅꯤ꯫ ꯏꯟꯗꯤꯌꯥ ꯒꯣꯚꯔꯟꯃꯦꯟꯠꯅ ꯂꯩꯕꯥꯛ ꯊꯨꯒꯥꯏꯅꯕ ꯂꯥꯟꯗꯥꯔꯛꯈꯤꯕ ꯇꯦꯔꯣꯔꯤꯁꯠꯁꯤꯡ ꯏꯂꯤꯒꯦꯜ ꯃꯥꯏꯒ꯭ꯔꯦꯟꯠ ꯉꯥꯛꯇꯅꯤ꯫ ꯃꯈꯣꯏ ꯂꯣꯒꯤ ꯋꯥꯡꯃꯗ ꯉꯝꯈꯩ ꯂꯥꯟꯗꯨꯅ ꯆꯪꯂꯛꯈꯤꯕ ꯉꯥꯛꯇꯅꯤ꯫ ꯈꯪꯂꯕꯁꯨ ꯃꯈꯣꯏꯕꯨ ꯉꯥꯛ ꯁꯦꯟꯗꯨꯅ ꯌꯣꯛꯇꯨꯅ ꯊꯝꯕꯗꯒꯤ ꯂꯥꯟ ꯑꯁꯤ ꯄ꯭ꯔꯣꯛꯁꯤ ꯑꯃꯗꯤ ꯖꯤꯑꯣꯄꯣꯂꯤꯇꯤꯀꯦꯜꯒꯤ ꯂꯥꯟꯅꯤ ꯍꯥꯏꯕꯗꯨ ꯃꯌꯦꯛ ꯁꯦꯡꯕ ꯅꯣꯡꯃ ꯅꯣꯡꯃꯒꯤ ꯍꯦꯟꯒꯠꯂꯛꯂꯤꯕ ꯑꯁꯤꯅ ꯋꯥꯊꯣꯛ ꯑꯁꯤꯒꯤ ꯋꯥꯔꯣꯏꯁꯤꯟ ꯄꯨꯔꯛꯅꯕ ꯍꯣꯠꯅꯕꯗ ꯃꯇꯝ ꯁꯥꯡꯅ ꯆꯪꯍꯟꯕꯅꯤ ꯍꯥꯏꯕꯁꯤ ꯀꯛꯄ ꯌꯥꯗ꯭ꯔꯕ ꯋꯥꯐꯝꯅꯤ꯫ ꯑꯃꯔꯣꯝꯗ ꯂꯩꯕꯥꯛꯀꯤ ꯑꯄꯨꯟꯕ ꯁꯛꯇꯝ ꯊꯨꯒꯥꯏꯅꯕ ꯂꯥꯟꯗꯥꯔꯛꯈꯤꯕꯁꯤꯡꯅ ꯄꯣꯄꯤ ꯊꯥꯕ ꯗ꯭ꯔꯒ ꯂꯂꯣꯟꯗꯨꯅ ꯃꯤꯌꯥꯝꯒꯤ ꯃꯊꯛꯇ ꯅꯥꯔꯀꯣ ꯋꯥꯔꯐꯦꯌꯔ ꯆꯠꯊꯔꯕ, ꯆꯤꯡꯒꯤ ꯃꯐꯝꯁꯤꯡꯗ ꯎꯄꯥꯜ ꯋꯥꯄꯥꯜꯁꯤꯡ ꯄꯥꯛ ꯁꯟꯅ ꯀꯣꯛꯊꯣꯛꯄ ꯑꯃꯗꯤ ꯑꯅꯧꯕ ꯈꯨꯜꯁꯤꯡ ꯁꯦꯝꯒꯠꯄ, ꯃꯤꯇꯣꯞꯀꯤ ꯏꯆꯥꯎ ꯊꯣꯛꯍꯟꯗꯨꯅ ꯃꯍꯧꯁꯥꯒꯤ ꯈꯜꯗ ꯑꯀꯥꯏꯕ ꯄꯤꯕꯗꯒꯤ ꯏꯀꯣꯂꯣꯖꯤꯀꯦꯜ ꯏꯝꯕꯦꯂꯦꯟꯁ ꯊꯣꯛꯍꯜꯂꯤꯕꯁꯤꯒꯤ ꯌꯥꯔꯣꯏ ꯍꯥꯏꯕ ꯑꯊꯤꯡꯕ ꯄꯤꯔꯨꯕꯗꯒꯤ ꯃꯤꯌꯥꯝꯒꯤ ꯃꯊꯛꯇ ꯂꯥꯟꯗꯥꯔꯛꯈꯤꯕꯅꯤ꯫ ꯄꯨꯝꯅꯃꯛ ꯑꯁꯤ ꯏꯟꯗꯤꯌꯥ ꯂꯩꯉꯥꯛꯅ ꯈꯪꯂꯕꯁꯨ ꯅꯥꯔꯀꯣ ꯇꯦꯔꯣꯔꯤꯁꯠꯁꯤꯡꯗ ꯅꯥꯀꯣꯏꯅꯅ ꯅꯠꯇ꯭ꯔꯒꯅ ꯍꯛꯊꯦꯡꯅꯅ ꯁꯧꯒꯠꯄ ꯍꯥꯏꯕꯁꯤ ꯃꯅꯤꯄꯨꯔ ꯏꯟꯗꯤꯌꯥꯒꯤ ꯁ꯭ꯇꯦꯠ ꯑꯃ ꯅꯠꯇꯦ ꯍꯥꯏꯅ ꯂꯧꯕꯒꯤꯔꯥ ꯍꯥꯏꯅ ꯋꯥꯍꯪ ꯂꯧꯔꯛꯄ ꯌꯥꯏ ꯍꯥꯏꯕꯁꯤ ꯍꯧꯅꯁꯥꯅꯤ꯫ ꯃꯅꯤꯄꯨꯔꯒꯤ ꯑꯄꯨꯟꯕ ꯁꯛꯇꯝ ꯉꯥꯛꯂꯤꯕ ꯃꯤꯌꯥꯝꯅ ꯀꯨꯀꯤꯁꯤꯡꯅ ꯂꯣꯏꯈꯝ ꯅꯥꯏꯗꯕ ꯂꯥꯟꯗꯥꯔꯛꯈꯤꯕꯒꯤ ꯆꯍꯤ 2 ꯃꯄꯨꯡ ꯐꯥꯔꯛꯄꯒꯤ Manipuri People's Convention on 2 Years of Manipuri Crisis ꯍꯥꯏꯕ ꯃꯤꯐꯝ ꯄꯥꯡꯊꯣꯛꯇꯨꯅ ꯁꯦꯟꯇ꯭ꯔꯦꯜ ꯒꯣꯚꯔꯟꯃꯦꯟꯠꯀꯤ ꯃꯐꯝꯗ ꯈꯪꯍꯟꯅꯕ ꯋꯥꯔꯦꯞꯁꯤꯡ ꯂꯧꯈꯤꯕꯗꯨ ꯗꯦꯃꯣꯀ꯭ꯔꯦꯇꯤꯛ ꯑꯣꯏꯕ ꯂꯩꯕꯥꯛ ꯃꯆꯥ ꯇꯥꯕ ꯈꯣꯡꯊꯥꯡꯅꯤ꯫ ꯑꯃꯔꯣꯝꯗ ꯀꯨꯀꯤꯁꯤꯡꯅ ꯁꯦꯄꯔꯦꯁꯟ ꯗꯦ ꯊꯧꯔꯝ ꯄꯥꯡꯊꯣꯛꯈꯤꯕ ꯑꯗꯨꯗ ꯅꯣꯡꯃꯩ ꯀꯥꯞꯈꯤꯕ ꯑꯗꯨꯅ ꯇꯦꯔꯣꯔꯤꯖꯝꯒꯤ ꯃꯆꯠꯇ ꯃꯤꯌꯥꯝꯗ ꯑꯀꯤ ꯑꯈꯪ ꯄꯤꯕꯒꯤ ꯃꯆꯠꯅꯤ꯫ ꯆꯤꯟ ꯀꯨꯀꯤ ꯖꯣ ꯇꯦꯔꯣꯔꯤꯁꯠꯁꯤꯡꯅ ꯃꯅꯤꯄꯨꯔꯒꯤ ꯃꯤꯌꯥꯝꯒꯤ ꯃꯊꯛꯇ ꯑꯇꯝꯅꯅ ꯆꯠꯊꯈꯤꯕ ꯇꯦꯔꯔ ꯑꯦꯇꯦꯛ ꯆꯍꯤ 2 ꯑꯁꯤꯒꯤ ꯃꯅꯨꯡꯗ ꯃꯤꯑꯣꯏ 260 ꯍꯦꯟꯅ ꯍꯥꯠꯈꯤꯕ, ꯃꯤꯑꯣꯏ 60,000 ꯍꯦꯟꯅ ꯂꯥꯟꯖꯦꯟꯅꯈꯤꯕꯒꯤ ꯋꯥꯊꯣꯛꯇ ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯑꯈꯟꯅꯕ ꯃꯤꯠꯌꯦꯡ ꯆꯪꯕꯒꯤ ꯃꯍꯨꯠ ꯄꯥꯀꯤꯁꯇꯥꯟꯒꯤ ꯇꯦꯔꯣꯔꯤꯁꯠꯁꯤꯡꯅ ꯅꯣꯡꯃꯈꯛꯇꯗ ꯄꯍꯜꯒꯝ ꯇꯦꯔꯔ ꯑꯦꯇꯦꯛꯇ ꯃꯤꯑꯣꯏ 26 ꯈꯛ ꯍꯥꯠꯈꯤꯕ ꯑꯗꯨꯗ ꯈꯝ ꯊꯦꯡꯅ ꯑꯦꯛꯁꯟ ꯂꯧꯈꯠꯇꯨꯅ ꯂꯥꯜꯒꯤ ꯊꯧꯔꯥꯡ ꯐꯥꯎꯕ ꯂꯧꯈꯠꯂꯤꯕ ꯑꯁꯤꯗꯒꯤ ꯈꯪꯕ ꯉꯝꯂꯤꯕꯗꯤ ꯃꯅꯤꯄꯨꯔꯗ ꯆꯠꯊꯔꯤꯕ ꯇꯦꯔꯣꯔ ꯑꯦꯇꯦꯛ ꯑꯁꯤ ꯄ꯭ꯔꯣꯛꯁꯤ ꯑꯃꯁꯨꯡ ꯖꯤꯑꯣꯄꯣꯂꯤꯇꯤꯛꯁꯀꯤ ꯂꯥꯟꯗ ꯑꯣꯏꯕꯗꯒꯤ ꯃꯅꯤꯄꯨꯔꯒꯤ ꯃꯤꯌꯥꯝꯕꯨ ꯍꯤꯡꯁꯥ ꯌꯥꯏꯇꯝꯕꯁꯤꯡꯒꯤ ꯊꯥꯡꯐꯝ ꯑꯣꯏꯍꯟꯅꯕ ꯑꯃꯗꯤ ꯑꯄꯨꯟꯕꯒꯤ ꯁꯛꯇꯝ ꯊꯨꯒꯥꯏꯅꯕ ꯍꯣꯠꯅꯕꯅꯤ ꯍꯥꯏꯕꯗ ꯍꯥꯏꯃꯟꯕ ꯊꯣꯛꯂꯔꯣꯏ꯫ ꯂꯩꯕꯥꯛ ꯊꯨꯒꯥꯏꯅꯕ ꯖꯦꯅꯣꯁꯥꯏꯗ ꯆꯠꯊꯕ ꯇꯦꯔꯣꯔꯤꯁꯠꯁꯤꯡꯒꯤ ꯃꯊꯛꯇ ꯃꯥꯟꯅꯕ ꯑꯦꯛꯁꯟ ꯂꯧꯈꯠꯀꯗꯕꯅꯤ꯫ ꯃꯅꯤꯄꯨꯔ ꯑꯃꯁꯨꯡ ꯄꯍꯜꯒꯥꯝꯗ ꯆꯠꯊꯕ ꯇꯦꯔꯔ ꯑꯦꯇꯦꯛꯇ ꯏꯟꯗꯤꯌꯥ ꯒꯣꯚꯔꯟꯃꯦꯟꯠꯅ ꯃꯥꯟꯅꯗꯕ ꯃꯤꯠꯌꯦꯡ ꯌꯦꯡꯕꯒꯤ ꯃꯔꯝ ꯀꯔꯤꯒꯤꯅꯣ?